ꯃꯌꯥꯝ ꯉꯁꯤ ꯏꯟꯖꯥꯡ ꯑꯍꯥꯎꯕꯃꯛꯇꯤ ꯅꯠꯇ꯭ꯔꯦ ꯑꯩ ꯉꯁꯤ ꯌꯦꯔꯨꯝ ꯊꯣꯡꯕ ꯆꯥꯅꯤꯡꯃꯟꯕꯒꯤꯀꯣ ꯌꯦꯔꯨꯝ ꯑꯃ ꯊꯣꯡꯉꯦ ꯑꯗꯨ ꯃꯤꯒꯤꯁꯦ ꯁꯤ ꯉꯧꯔꯦ ꯆꯝꯐꯨꯠ ꯑꯃ ꯌꯥꯎꯔꯦ ꯏꯔꯣꯟꯕ ꯈꯥꯃꯦꯟ ꯑꯈꯥꯕꯤ ꯏꯔꯣꯟꯕ ꯍꯟꯗꯛꯁꯦ ꯚꯤꯗꯤꯑꯣꯁꯦ ꯈꯔ ꯅꯝꯕꯗ ꯈꯔ ꯋꯥꯠꯂꯦ ꯊꯕꯛꯅ ꯌꯥꯗꯕꯩꯅꯦ ꯃꯌꯥꯝ ꯁꯤ ꯆꯥꯕ ꯍꯧꯖꯔꯛꯅꯕ ꯏꯁꯣꯔꯗ ꯄ꯭ꯔꯊꯥꯅ ꯇꯧꯖꯔꯛꯈꯤꯒꯦ ꯌꯥꯝ ꯍꯥꯎꯕꯕꯨꯗꯤ ꯅꯠꯇꯦꯀꯣ ꯑꯗꯣ ꯍꯟꯗꯛꯁꯦ ꯏꯅꯥꯎ ꯃꯌꯥꯝꯒ ꯎꯅꯗ ꯀꯨꯏꯔꯦꯅ ꯇꯧꯔꯛꯄ ꯇꯥꯔꯦ ꯆꯥꯛꯁꯦ ꯑꯝꯇꯪ ꯌꯦꯔꯨꯝ ꯊꯣꯡꯉ ꯆꯥꯅꯤꯡꯕꯗꯅ ꯉꯁꯤꯗꯤ ꯑꯩꯅ ꯍꯔꯤꯕꯣꯞꯇ ꯐꯖꯅ ꯍꯥꯞꯄꯅꯦꯍꯦ ꯌꯥꯎꯔꯦ ꯌꯥꯝ ꯍꯧꯖꯔꯅꯤꯍꯦ 하오나 하오자 enggak ya mah untuk pemainnya
누런보자. 놀라고 통해야 돼. 봐봐. 잠깐만. 뒤로 mà một chiếc dấu lên này. hay quá 진짜. 이름 제한 짜는 거는 지금. Chặt là mình ra.
好了，炸两个了嘛，我同样了。ꯏꯊꯟꯇ ꯊꯣꯡꯉꯝꯃꯤꯅ ꯀꯅꯥꯗ ꯍꯥꯏꯕꯤꯔꯨꯅꯤ ꯆꯝꯐꯨꯠ ꯃꯍꯤꯅ ꯆꯥꯛꯁꯨ ꯍꯟꯖꯜꯂꯛꯇ꯭ꯔꯕꯅꯤꯅ ꯋꯥꯔꯤ ꯃꯆꯥ ꯃꯆꯥ ꯑꯩꯅ ꯃꯌꯥꯝ ꯃꯌꯨꯝꯗ ꯄꯥꯜꯂꯛꯄ ꯀꯥꯟꯗ ꯂꯣꯟꯁꯦ ꯎꯅꯔꯛꯄꯅꯤꯅ ꯌꯥꯝ ꯋꯥꯕ ꯍꯥꯏꯇꯥꯔꯦ ꯁꯤꯅ ꯃꯌꯥꯝ ꯃꯩꯇꯩꯂꯣꯟꯗ ꯃꯩꯇꯩꯗ ꯄꯥꯟꯕꯈꯩꯗ ꯑꯩꯈꯣꯏꯒ ꯖꯥꯇꯤ ꯇꯣꯉꯥꯟ ꯇꯣꯉꯥꯟꯅꯀꯣ ꯆꯦꯡꯉꯥꯒꯨꯝꯕꯁꯨ ꯑꯩꯈꯣꯏ ꯃꯩꯇꯩꯗꯗꯤ ꯃꯩꯇꯩꯂꯣꯟ ꯂꯣꯟꯕꯅꯦ ꯂꯣꯏ ꯈꯪꯉꯦꯕ ꯑꯗꯨꯒ ꯑꯩꯈꯣꯏ ꯖꯥꯇꯤ ꯇꯣꯉꯥꯟꯅ ꯖꯥꯇꯤ ꯇ꯭ꯔꯥꯏꯕꯦꯜꯗ ꯑꯗꯒꯤ ꯄꯥꯟꯕ ꯃꯇꯝꯗꯗꯤ ꯂꯣꯟꯁꯦ ꯇꯣꯉꯥꯟ ꯇꯣꯉꯥꯟ ꯂꯩꯕꯅꯤꯅ ꯑꯩꯈꯣꯏ ꯃꯩꯇꯩꯂꯣꯟ ꯑꯁꯤꯗꯤ ꯀꯇꯥꯖꯤꯠ ꯑꯣꯏꯔꯦꯕ ꯈꯪꯗꯕ ꯌꯥꯗꯕ ꯄꯣꯠꯅꯦꯕ ꯁꯤ ꯂꯣꯏ ꯈꯪꯉꯕꯅꯦꯕ ꯑꯩꯈꯣꯏ ꯃꯔꯤꯡꯗ ꯆꯪꯕ ꯀꯥꯟꯗꯗꯤ ꯑꯩꯅ ꯑꯩ ꯅꯨꯡꯁꯤꯗꯅ ꯉꯥꯡꯅꯔꯁꯨ ꯑꯩꯕꯨ ꯑꯗꯨꯝ ꯀꯔꯤ ꯍꯥꯏꯇꯥꯔꯦ ꯅꯨꯡꯁꯤꯗꯕꯒꯤ ꯍꯥꯏꯊꯤꯕ ꯃꯑꯣꯡꯗ ꯍꯥꯏꯗꯤ ꯃꯤꯅ ꯌꯥꯝꯅ ꯑꯩꯁꯦ ꯅꯨꯡꯁꯤꯗꯕꯒꯤ ꯃꯑꯣꯡꯗ ꯂꯩꯀꯥꯏꯗ ꯌꯣꯟꯕꯒꯨꯝꯕ ꯑꯗꯒꯤ ꯅꯤꯄꯣꯏꯅ ꯑꯩꯉꯣꯟꯗ ꯉꯥꯡꯕꯣꯏ ꯅꯤꯡꯗꯕ ꯋꯥꯈꯜꯗ ꯌꯥꯝꯅ ꯈꯜꯂꯦ ꯑꯗꯨꯝ ꯈꯪꯅꯗꯕ ꯌꯥꯝ ꯋꯥꯕ ꯑꯗꯨꯝ ꯄꯥꯟꯕ ꯏꯆꯤꯟ ꯏꯅꯥꯎ ꯏꯅꯥꯎꯁꯤꯡ ꯏꯆꯥꯁꯤꯡ ꯑꯩꯈꯣꯏꯒꯤ ꯁꯤꯡꯁꯦ ꯍꯨꯏ ꯍꯥꯏꯌꯦꯕ ꯍꯨꯏ ꯑꯗ ꯑꯩꯅ ꯑꯩꯈꯣꯏ ꯈꯨꯕꯣꯛꯀ ꯉꯥ ꯁꯨꯕꯤꯕ ꯍꯥꯏꯇꯥꯔꯦ ꯉꯥ ꯃꯥꯗꯤ ꯃꯌꯥ ꯌꯥꯎꯗꯕꯅꯤꯅ ꯀꯨꯞꯅ ꯁꯨꯗ꯭ꯔꯗꯤ ꯆꯥꯗꯦꯕ ꯉꯝꯗꯦꯕ ꯑꯗ ꯉꯥꯗꯤ ꯐꯖꯅ ꯁꯨꯔꯦ ꯁꯨꯀꯥꯟꯗ ꯃꯤꯊ꯭ꯔꯨꯕꯤ ꯑꯗꯒꯤ ꯑꯩꯈꯣꯏ ꯃꯤꯊ꯭ꯔꯨꯕꯤ ꯃꯍꯩꯁꯦ ꯌꯥꯝ ꯍꯥꯎꯕ ꯅꯨꯡꯁꯤꯠ ꯇꯥꯏꯕꯅꯦꯕ ꯃꯥꯁꯦ ꯑꯗꯩ
ꯃꯤꯊꯨꯕꯤ ꯍꯥꯞꯄꯦ ꯑꯗꯩ ꯀꯩ ꯀꯩꯅꯣ ꯈꯔ ꯑꯗꯨꯝ ꯍꯥꯞꯄꯦ ꯑꯗ ꯑꯩꯈꯣꯏ ꯅꯦꯄꯣꯛꯁꯦ ꯄꯨꯂꯞ ꯆꯪꯁꯤꯜꯂꯒ ꯃꯧ ꯀꯩꯅꯣ ꯅꯪ ꯇꯧꯔꯤꯗꯣ ꯀꯩ ꯁꯨꯏꯅꯣ ꯍꯥꯏ ꯑꯩꯅ ꯏꯃꯥ ꯕꯕꯥꯒꯤ ꯃꯁꯤ ꯀꯩꯅꯣ ꯉꯥ ꯃꯀꯣꯛꯀꯨꯝꯕ ꯑꯗꯒꯤ ꯃꯥꯒꯤ ꯆꯥꯕ ꯌꯥꯅꯅꯕ ꯉꯥ ꯀꯩ ꯀꯩꯅꯣ ꯈꯔ ꯁꯨꯔꯤꯅꯤ ꯍꯣꯏ ꯍꯣꯏ ꯁꯨꯔ ꯑꯗꯣ ꯀꯩꯅꯣꯗ ꯁꯒꯥꯏ ꯃꯊꯛ ꯍꯥꯏ ꯁꯒꯥꯏ ꯍꯥꯏꯗꯤ ꯃꯣꯏꯗꯤ ꯆꯪꯗꯧ ꯍꯥꯏꯌꯦꯕ ꯆꯪꯗꯧꯗ ꯍꯨꯏ ꯂꯩꯕꯅꯤ ꯍꯥꯞꯄꯨ ꯍꯥꯏꯅꯤ ꯑꯩꯅꯗꯤ ꯍꯨꯏ ꯍꯥꯏꯗꯨꯗꯤ ꯑꯩꯅꯁꯨ ꯍꯨꯏꯑꯅ ꯇꯥꯔꯕ ꯑꯗꯨꯗ ꯑꯩꯈꯣꯏ ꯏꯃꯨꯡꯒꯤ ꯁꯥꯒꯩꯒꯤ ꯑꯣꯏꯅ ꯐꯥꯕ ꯉꯝꯃꯗꯤ ꯆꯥꯕ ꯌꯥꯗꯦ ꯍꯥꯏꯕ ꯑꯗꯨ ꯑꯩꯗꯤ ꯈꯪꯗꯕꯅꯤꯅ ꯑꯍꯥꯟꯕ ꯊꯤꯕꯁꯤꯗꯤ ꯐꯪꯗ꯭ꯔꯦ ꯁꯒꯥꯏ ꯃꯊꯛꯁꯤꯗ ꯎꯕꯣꯛꯁꯤꯅ ꯀꯩ ꯊꯤꯅꯣ ꯕꯖꯤ ꯏꯃꯥꯅ ꯕꯖꯤꯒꯤ ꯉꯥ ꯁꯨꯕꯁꯤꯗ ꯍꯨꯏ ꯑꯀꯪꯕ ꯍꯥꯞꯄꯣꯅ ꯍꯥꯏ ꯊꯣꯔꯛ ꯃꯆꯥꯗꯤ ꯆꯥꯁꯨ ꯆꯥꯗꯅ ꯑꯩꯅ ꯀꯩꯅꯣꯗꯨꯗꯤ ꯑꯩꯗꯤ ꯃꯣꯏꯁꯤꯗ ꯌꯥꯎꯋꯦꯅ ꯊꯤꯔꯤꯅꯦ ꯕꯕꯥꯁꯨ ꯑꯗꯨꯝ ꯕꯖꯤꯗꯨ ꯑꯗꯨꯝ ꯀꯧꯋꯦ ꯊꯤꯌꯨ ꯃꯊꯛꯇ ꯌꯦꯡꯉꯣ ꯃꯨꯟꯅ ꯌꯦꯡꯉꯣ ꯑꯗꯨꯗ ꯁꯤꯡ ꯂꯩꯕ ꯌꯦꯡꯉꯣ ꯐꯧꯔꯥꯁꯦ ꯌꯥꯝ ꯄꯥꯛꯄ ꯍꯥꯏꯇꯥꯔꯦ ꯃꯣꯏꯗ ꯑꯗꯨ ꯃꯊꯛꯁꯤꯗ ꯊꯝꯃꯦ ꯁꯒꯥꯏ ꯃꯊꯛ ꯃꯣꯏꯗ ꯑꯗꯨꯏ ꯃꯊꯛꯇꯨꯗ ꯑꯩꯈꯣꯏ ꯊꯥꯡꯒꯠꯀꯗꯕ ꯑꯩꯈꯣꯏ ꯌꯥꯏꯒꯗꯕ ꯃꯣꯔꯣꯛꯇ ꯑꯣꯏꯔꯣ ꯑꯗꯩ ꯉꯥꯇ ꯑꯣꯏꯔꯣ ꯀꯩꯅꯣꯗꯣ ꯑꯗꯨꯝ ꯃꯊꯛꯇ ꯁꯟꯗꯣꯛ ꯂꯣꯏ ꯌꯥꯏꯑꯕ ꯑꯗꯣ ꯑꯩꯅ ꯍꯣꯏ ꯁꯤꯡꯗꯤ ꯌꯥꯝ ꯂꯩꯌꯦ ꯕꯖꯤꯅ ꯑꯣꯅꯦ ꯁꯤꯡꯗꯨꯅꯤꯅꯦ ꯍꯨꯏ ꯍꯥꯏꯗꯣ ꯑꯩꯅꯗꯤ ꯈꯪꯅꯩꯗꯤ ꯍꯨꯏꯅꯦ ꯊꯤꯔꯦ ꯍꯨꯏ ꯑꯀꯪꯕꯅꯦ ꯑꯣꯟꯅꯕ ꯌꯥꯝ ꯑꯩꯅ ꯃꯆꯥꯅꯨꯄꯤ ꯑꯍꯟꯁꯨ ꯄꯣꯛꯄꯒ ꯂꯩꯀꯥꯏꯒꯤ ꯑꯉꯥꯡꯈꯩ ꯁꯥꯟꯅ ꯂꯥꯛꯄꯗ ꯃꯔꯤꯡꯂꯣꯟꯁꯦ ꯈꯪꯗꯗꯅꯀꯣ ꯑꯉꯥꯡꯈꯩꯁꯤꯗ ꯁꯤꯗ ꯂꯥꯛꯑꯣ ꯁꯤꯗ ꯁꯥꯟꯅꯧ ꯂꯥꯛꯑꯣ ꯍꯥꯏ ꯃꯣꯏꯗꯤ ꯃꯔꯣꯟꯗꯣ ꯈꯪꯗ꯭ꯔꯕꯅꯤꯅ ꯃꯣꯏ ꯃꯆꯟ ꯅꯨꯄꯤꯁꯦ ꯌꯥꯝ ꯐꯠꯇꯦ ꯑꯩꯈꯣꯏꯗꯗ ꯉꯥꯡꯉꯦ ꯃꯣꯏ ꯑꯉꯥꯡ ꯁꯥꯟꯅꯔꯨꯁꯤ ꯂꯥꯛꯑꯣ ꯅꯣꯡꯉꯥꯜꯂꯒ ꯂꯥꯛꯇꯕ ꯌꯥꯎꯋꯦꯕ ꯑꯗꯣ ꯑꯩꯅ ꯈꯪꯗꯕꯅꯤꯅꯀꯣ ꯀꯩꯅꯣꯅ ꯉꯥꯡꯉꯨꯕꯅꯦ ꯃꯣꯏꯅ ꯑꯉꯥꯡꯈꯩꯗꯨꯗ ꯈꯪꯗꯕꯅꯤꯅ ꯑꯩꯈꯣꯏ ꯅꯣꯡꯉꯥꯜꯂ ꯂꯥꯛꯑꯔꯣꯏ ꯑꯉꯥꯡ ꯁꯥꯟꯅꯕ ꯍꯩꯅꯕ ꯍꯣꯠꯅꯕꯁꯦ ꯌꯥꯝꯗꯤ ꯋꯥꯏ ꯇꯥꯕꯗꯕꯨ ꯌꯥꯝ ꯂꯥꯏꯗꯧ ꯃꯥꯟꯕꯅꯦ ꯃꯌꯥꯝ ꯂꯥꯏꯗꯦ ꯂꯣꯟ ꯇꯝꯅꯕ ꯇꯝꯕꯨꯗꯤ ꯇꯝꯃꯛꯇꯦꯀꯣ ꯃꯣꯏꯅ ꯑꯗꯨꯝ ꯉꯥꯡꯅꯕ ꯃꯇꯝꯗ ꯈꯪꯉꯛꯑꯦ ꯁꯤꯅ ꯁꯤ ꯍꯥꯏꯅꯤ ꯁꯤꯅ ꯁꯤꯅ ꯍꯥꯏꯅꯤ ꯍꯥꯏꯅ ꯃꯌꯥꯝ ꯁꯤꯗꯤ ꯇꯥꯡꯁꯤꯗ ꯁꯟꯖꯔꯒꯦ ꯃꯊꯪ ꯚꯤꯗꯤꯑꯣꯗ ꯑꯃꯨꯛ ꯊꯦꯡꯅꯔꯁꯤ ꯌꯥꯝ ꯉꯁꯤꯗꯤ ꯕꯥꯏ ꯕꯥꯏ Vai com ele, caralho.